You're a superhero. Audio Jungle. Hello guys, welcome back to my channel. ꯉꯁꯤ ꯃꯌꯥꯝꯒ ꯄꯨꯟꯅ ꯌꯦꯡꯃꯤꯟꯅꯒꯗꯧꯔꯤꯕ ꯚꯤꯗꯤꯑꯣꯁꯦ ꯕ꯭ꯔꯣ ꯁꯕꯤꯔ ꯑꯍꯃꯗꯀꯤ ꯊꯥꯒꯠꯂꯛꯄ ꯀꯨꯏꯗ꯭ꯔꯤꯕ ꯚꯤꯗꯤꯑꯣꯅꯦ꯫ ꯑꯩꯉꯣꯟꯗ ꯃꯌꯥꯝꯅ ꯁꯤꯒꯤ ꯚꯤꯗꯤꯑꯣꯁꯦ ꯊꯥꯒꯠꯂꯛꯄ ꯀꯃꯦꯟ ꯇꯧꯕꯤꯔꯛꯑꯦ, ꯁꯤꯒꯤ ꯚꯤꯗꯤꯑꯣꯁꯤ ꯌꯦꯡꯕꯤꯔꯛꯑꯣꯅ ꯍꯥꯏꯅ꯫ ꯑꯗꯣ ꯃꯌꯥꯝ ꯄꯨꯝꯅꯃꯛꯄꯨ ꯊꯥꯒꯠꯆꯔꯤ, ꯑꯩꯉꯣꯟꯗ ꯁꯤꯒꯤ ꯚꯤꯗꯤꯑꯣ ꯁꯖꯦꯁ ꯇꯧꯕꯤꯔꯛꯄ, ꯑꯩꯕꯨ ꯁꯞꯄꯣꯔꯠ ꯇꯧꯕꯤꯕ ꯃꯌꯥꯝꯕꯨ ꯍꯥꯏꯅꯤꯡꯉꯥꯏ ꯂꯩꯇꯅ ꯊꯥꯒꯠꯆꯔꯤ꯫ ꯚꯤꯗꯤꯑꯣꯁꯤꯒꯤ ꯃꯃꯤꯡ Types of People During Lockdown Part 2ꯅꯦ꯫ ꯑꯗꯣ ꯀꯃꯥꯏꯅ ꯇꯧꯒꯦ ꯍꯥꯏꯕꯗꯣ ꯃꯌꯥꯝ ꯄꯨꯟꯅ ꯌꯦꯡꯃꯤꯟꯅꯁꯦ꯫ ꯑꯗꯣ ꯑꯩꯅ ꯁꯤꯗ ꯀꯃꯦꯟ ꯇꯧꯔꯝꯕꯅꯦ꯫ ꯀꯃꯦꯟꯁꯤꯗꯁꯨ ꯑꯩꯅ ꯌꯥꯝ ꯍꯔꯥꯎꯖꯕ ꯍꯥꯏꯒꯗ꯭ꯔꯥ, ꯀꯃꯦꯟꯁꯤꯗ ꯁꯨꯃꯥꯏꯅ, ꯕ꯭ꯔꯣ ꯕꯤꯁ꯭ꯋꯥ ꯈ꯭ꯋꯥꯏꯔꯥꯛꯄꯝ, ꯑꯗꯒꯤ ꯕꯦꯔꯤ ꯒꯦꯃꯤꯡ, ꯑꯗꯨꯒ ꯃꯦꯅꯔ MM, ꯁꯨꯃꯥꯏꯅ ꯍꯥꯏꯕꯤꯔꯝꯃꯦ, "ꯕ꯭ꯔꯣ, ꯑꯁꯤꯁꯦ ꯔꯤꯌꯦꯛ ꯇꯧꯔꯛꯑꯣ, ꯕ꯭ꯔꯣꯒ ꯑꯃꯨꯛ ꯌꯦꯡꯃꯤꯟꯅꯁꯦ꯫ ꯕ꯭ꯔꯣ, ꯔꯤꯌꯦꯛ ꯇꯧꯕꯤꯔꯛꯑꯣ, ꯕ꯭ꯔꯣ, ꯌꯦꯡꯃꯤꯟꯅꯁꯤ, ꯔꯤꯌꯦꯛ ꯇꯧꯕꯤꯔꯛꯑꯣ꯫" Thank you guys, ꯑꯩꯉꯣꯟꯗ ꯁꯨꯃꯥꯏꯅ ꯁꯞꯄꯣꯔꯠ ꯇꯧꯕꯤꯔꯛꯄꯁꯦ꯫ ꯑꯗꯨꯒ ꯑꯩꯒꯤ ꯀꯃꯦꯟꯇꯁꯨ ꯃꯌꯥꯝ ꯑꯃ ꯁꯖꯦꯁ ꯇꯧꯕꯤꯔꯦ꯫ ꯌꯥꯝ ꯅꯨꯡꯉꯥꯏꯖꯩ, ꯃꯌꯥꯝꯕꯨ ꯊꯥꯒꯠꯆꯔꯤ꯫ ꯑꯗꯣ ꯚꯤꯗꯤꯑꯣꯁꯦ ꯀꯃꯥꯏꯅ ꯇꯧꯒꯦ ꯍꯥꯏꯕꯗꯣ ꯃꯌꯥꯝ ꯄꯨꯟꯅ ꯌꯦꯡꯃꯤꯟꯅꯁꯤ꯫ ꯗꯦꯇꯤꯡ, ꯎꯅꯔꯝꯗꯥꯏꯒꯤ꯫ ꯍꯣꯏ꯫ ꯁꯨꯃꯥꯏꯅ ꯐꯣꯟꯗ ꯋꯥꯔꯤ ꯁꯥꯟꯅꯔꯤꯁꯦ ꯀꯨꯏꯗꯤ ꯀꯨꯏꯔꯦ꯫ ꯑꯝꯇ ꯎꯅꯊꯣꯛꯁꯤꯗꯅ꯫ ꯗꯦꯠ 22꯫ ꯑꯁꯦꯡꯕꯩꯔꯣ? ꯌꯦꯁ! ꯑꯗꯣ ꯀꯥꯏꯗ ꯎꯅꯁꯦ ꯍꯥꯏꯕꯅꯣ? ꯒꯥꯔꯗꯦꯟ? ꯆꯠꯂꯣ ꯍꯦ! DSLR ꯄꯥꯏꯕ ꯐꯨꯔꯤꯠ ꯑꯆꯣꯟꯕ ꯂꯤꯠꯄ ꯑꯉꯥꯡꯁꯤꯡꯗꯨ ꯁꯥꯗꯅ ꯍꯧꯖꯤꯛꯐꯥꯎ ꯒꯥꯔꯗꯦꯟꯗ ꯎꯅꯕ ꯍꯧꯅꯗꯦ꯫ ꯏꯀꯥꯏꯈ꯭ꯔꯦꯗ꯫ ꯁꯉꯥꯏ ꯀꯣꯟꯇꯤꯅꯦꯟꯇꯦꯜ꯫ ꯒꯥꯔꯗꯦꯟꯗ ꯆꯠꯇꯧ ꯇꯜꯂꯦ꯫ ꯁꯣꯔꯨꯝ ꯆꯠꯁꯤ꯫ ꯐꯨꯔꯤꯠꯄꯨꯗꯤ ꯗꯨꯀꯥꯟ ꯑꯃꯗꯒꯤ ꯂꯩꯔꯁꯨ ꯑꯗꯨꯝ ꯆꯞ ꯃꯥꯅꯦ, ꯃꯥꯅꯦ꯫ ꯅꯨꯄꯤ ꯅꯣꯏꯅ ꯈꯪꯒꯗꯕꯅꯤꯁꯦ꯫ ꯂꯩꯇꯕꯅꯤꯅ ꯁꯣꯔꯨꯝꯗꯨ ꯑꯗꯨꯝ ꯁꯦꯝꯃꯦ꯫ ꯑꯗꯨ ꯂꯣꯏꯔꯒꯅꯦ꯫ ꯑꯣꯇꯣ ꯇꯣꯡꯉꯒ ꯑꯦꯔꯣꯄ꯭ꯂꯦꯟ ꯄꯥꯏꯕ ꯌꯦꯡꯕ ꯆꯠꯁꯤ ꯁꯤꯅꯦ ꯃꯥ ꯍꯥꯏꯁꯦ꯫ ꯁꯟꯒ ꯌꯥꯎꯋꯦ꯫ ꯁꯟꯂꯛꯇꯒ ꯋꯥꯔꯤ ꯁꯥꯟꯅꯩꯀꯣ꯫ ꯑꯣ, ꯈꯨꯠꯅ ꯀꯩꯅꯣꯝ ꯎꯠꯈꯤꯕꯗꯨ ꯎꯍꯧꯕ꯭ꯔꯣ ꯍꯧꯖꯤꯛꯀꯤ? ꯗ ꯅꯦꯛꯁ ꯗꯦ ꯍꯥꯏꯔꯝꯗ꯭ꯔꯦ꯫ ꯑꯗꯨꯃꯥꯏꯅ ꯍꯥꯏꯔꯗꯤ ꯄꯣꯁ ꯇꯥꯕ ꯂꯩꯗꯅ꯫ 22 मार्च को सुबह 7 बजे से रात 9 बजे तक सभी देशवासियों को जनता कर्फ्यू का पालन करना है। ꯁꯤꯔꯤꯌꯦꯜꯒꯤ ꯇꯥꯏꯞꯅꯤ꯫ ꯇꯧꯔꯤꯗꯣ꯫ ꯆꯤꯡꯊꯦꯛꯅꯔꯤꯕ ꯃꯤꯒꯁꯦ꯫ ꯁꯨꯃꯥꯏꯅ ꯇꯧꯔꯒ ꯌꯦꯡꯉꯤ ꯍꯣꯔꯦꯟ꯫ ꯁꯨꯃꯥꯏꯅ ꯑꯣꯏꯔꯣ ꯀꯩꯅꯣ꯫ ꯑꯁꯦꯡꯕ ꯎꯅꯁꯦꯅ ꯍꯥꯏꯔ ꯎꯅꯍꯧꯗꯕ ꯃꯌꯥꯝ ꯌꯥꯎꯔꯝꯃꯤ꯫ ꯑꯁ꯫ ꯀ꯭ꯋꯥ ꯂꯚꯔ꯫ ꯀ꯭ꯋꯥꯁꯦ ꯃꯦꯗꯤꯌꯥꯗꯗꯤ ꯐꯪꯉꯤ ꯈꯣꯠꯂꯦꯅ ꯑꯗꯨꯝ ꯍꯥꯏ, ꯍꯥꯏꯗꯤ ꯌꯣꯟꯕꯁꯦ ꯇꯥꯡ ꯇꯥꯡꯅ꯫ ꯑꯗꯣ ꯑꯩꯗꯤ ꯈꯪꯗꯦꯅꯦ ꯀ꯭ꯋꯥꯁꯦ ꯐꯪꯕ꯭ꯔꯥ꯫ ꯑꯗꯣ ꯑꯃꯔꯣꯝꯗꯗꯤ ꯌꯥꯝ ꯐꯩꯌꯦ, ꯀ꯭ꯋꯥꯒꯨꯝꯕ ꯁꯨꯃꯥꯏꯅ ꯆꯥꯕ ꯃꯤ ꯊꯤꯡꯈꯤꯕꯁꯦ꯫ ꯑꯩꯗꯤ ꯃꯤꯁꯦ ꯀ꯭ꯋꯥ ꯌꯥꯝ ꯆꯥꯍꯟꯅꯤꯡꯗꯦꯕ꯫ ꯀ꯭ꯋꯥ, ꯀꯤꯁꯃꯤꯁ ꯑꯃ ꯌꯥꯎꯔꯦ, ꯍꯤꯗꯥꯛ ꯃꯅꯥ ꯈꯔ ꯌꯥꯎꯔꯦ, ꯀ꯭ꯋꯥ ꯃꯅꯥꯁꯤꯁꯨ ꯖꯣꯕꯤꯟ ꯌꯥꯎꯔꯦ꯫ ꯑꯣ, ꯁꯤꯗ ꯀ꯭ꯋꯥ ꯎꯠꯂꯛꯏꯁꯦ, ꯑꯗꯨꯗꯤ ꯀ꯭ꯋꯥ ꯐꯪꯉꯝꯃꯅꯤ꯫ ꯁꯤꯗ ꯀ꯭ꯋꯥ ꯎꯠꯂꯛꯏꯁꯦ꯫ ꯀꯥꯎꯔꯦ꯫ ꯀ꯭ꯋꯥꯁꯦ ꯇꯥꯡꯉꯦꯅ ꯍꯥꯏ꯫ ꯀꯃꯥꯏ, ꯑꯩ ꯀ꯭ꯋꯥꯒꯤ ꯃꯔꯝꯁꯦ ꯈꯪꯗꯦ꯫ ꯅꯤꯡ ꯇꯞꯅ ꯆꯥꯔꯦ ꯃꯥ꯫ ꯂꯩꯀꯥꯏ ꯂꯩꯀꯥꯏꯗ ꯀ꯭ꯋꯥ ꯀꯌꯥ ꯀꯌꯥ ꯄꯤꯒꯦ ꯈꯪꯅꯔꯗꯤ ꯀꯃꯦꯟꯗ ꯍꯥꯏꯕꯤꯔꯝꯃꯣ, ꯀ꯭ꯋꯥ ꯀꯌꯥ ꯄꯤꯔꯤꯒꯦ? ꯑꯩ ꯑꯝꯇ ꯈꯪꯍꯧꯒꯦꯕ꯫ ꯑꯗꯨꯒ ꯁꯤꯒꯤ ꯈꯨꯗꯣꯡꯆꯥꯕꯁꯤ ꯂꯧꯔꯒ ꯀꯃꯥꯏ ꯀꯃꯥꯏꯅ ꯇꯧꯔꯤꯒꯦ ꯀ꯭ꯋꯥꯒꯤ ꯃꯔꯝꯗꯣ ꯑꯗꯨ ꯈꯪꯃꯤꯟꯅꯁꯤ꯫ ꯀ꯭ꯋꯥ ꯌꯣꯟꯅꯔꯁꯦ ꯄꯣꯁ ꯇꯥꯏ꯫ ꯖꯦꯔꯣ ꯀꯌꯥꯅꯣ? ꯅꯪꯉꯣꯟꯗ ꯄꯣꯠ ꯂꯩꯔꯤꯁꯤ ꯆꯨꯝꯕ꯭ꯔꯣ? ꯃꯇꯧ ꯑꯝꯇ ꯄꯤꯌꯨꯕ꯫ ꯑꯩꯒꯤ ꯀ꯭ꯔꯦꯗꯤꯠ ꯀꯥꯔꯗ, ꯑꯩꯒꯤ PAN card, ID card, smart card, Aadhaar card, ꯑꯩꯒꯤ ꯐꯣꯟ, ꯑꯩꯒꯤ ꯌꯨꯝꯒꯤ ꯄꯇꯥ, ꯑꯩꯒꯤ ꯀꯝꯄ꯭ꯌꯨꯇꯔ꯫ ꯑꯇꯩ ꯌꯥꯎꯗ꯭ꯔꯦ꯫ Wild Dogs 2.0. ꯇꯧꯐꯝꯒ ꯈꯪꯗꯦ꯫ 2.0꯫ ꯅꯨꯄꯤꯒ ꯑꯝꯇ ꯀꯣꯏꯍꯧꯗꯦ꯫ ꯏꯕ ꯄꯥꯕ ꯍꯩꯇꯅ ꯀꯩꯅꯣꯝ ꯇꯝꯅꯤ ꯍꯥꯏꯁꯨ ꯅꯠꯇꯦ꯫ ꯍꯤꯗꯥꯛ ꯈꯔ ꯄꯥꯏꯔꯝꯕꯗꯨꯁꯨ ꯂꯣꯏ ꯊꯤꯡꯖꯤꯟꯈꯤꯗꯅ ꯑꯝꯇ ꯊꯛꯄ ꯐꯪꯗ꯭ꯔꯦ꯫ ꯐꯦꯛ ꯅ꯭ꯌꯨꯁ ꯈꯔ ꯁꯦꯝꯃꯝꯕꯗꯨꯁꯨ ꯄꯨꯂꯤꯁꯅ ꯐꯥꯅꯤꯅ ꯀꯤꯗꯅ ꯂꯣꯏ ꯇꯣꯛꯈ꯭ꯔꯦ꯫ ꯁꯤꯒꯨꯝꯕꯁꯦ ꯃꯌꯥꯝ ꯂꯩꯀꯣ, ꯐꯦꯛ ꯑꯦꯀꯥꯎꯟꯒ ꯄꯥꯏꯁꯜꯂꯒ꯫ ꯈꯪꯗ꯭ꯔꯦ ꯇꯧꯔꯤꯁꯦ꯫ FB ꯆꯪꯉꯣ, ꯋꯥꯊꯤꯒꯤ ꯋꯥꯊꯤ ꯉꯥꯛꯇꯅꯦ꯫ ꯌꯥꯝ ꯅꯨꯡꯉꯥꯏꯕꯅꯦ꯫ ꯆꯨꯝꯃꯤꯅꯦ꯫ ꯆꯪꯉꯣ, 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 ꯆꯪꯉꯣ꯫ FB ꯆꯪꯉꯣ꯫ ꯅꯣꯏꯅ ꯂꯩꯕꯥꯛꯁꯤꯗ ꯀꯣꯔꯣꯅꯥ ꯄꯨꯁꯤꯜꯂꯛꯇꯅ ꯂꯣꯏꯔꯦ꯫ ꯇ꯭ꯔꯥꯏ ꯇꯧ, ꯇ꯭ꯔꯥꯏ ꯇꯧ꯫ ꯆꯨꯝꯃꯤ, ꯑꯩꯈꯣꯏꯗꯤ ꯀꯣꯔꯣꯅꯥꯗꯣ ꯍꯥꯟꯅꯗꯒꯤ ꯈꯪꯅꯩꯌꯦ꯫ ꯅꯣꯏꯒꯤꯁꯨ ꯈꯔ ꯆꯠꯈꯤꯕꯗꯣ ꯍꯜꯂꯛꯇ꯭ꯔꯤ ꯍꯥꯏꯔꯤꯅꯦ꯫ ꯍꯥꯏꯌꯣ꯫ ꯂꯋꯥꯏ ꯃꯆꯥ ꯅꯣꯏꯕꯨ ꯒ꯭ꯌꯥꯟ ꯇꯥꯔꯣꯅꯦ꯫ ꯃꯆꯤꯟ ꯊꯤꯔꯦ, ꯃꯆꯤꯟ ꯊꯤꯔꯦ꯫ ꯁ꯭ꯀ꯭ꯔꯤꯟꯁꯣꯠ ꯂꯧ꯫ ꯑꯗꯨ ꯁ꯭ꯀ꯭ꯔꯤꯟꯁꯣꯠ ꯂꯧ, ꯑꯗꯨꯒꯅꯦ ꯑꯩꯈꯣꯏ ꯃꯤ ꯂꯣꯏꯅ ꯁꯤꯌꯔ ꯇꯧꯊꯣꯛꯈꯤꯁꯤ꯫ ꯑꯩꯈꯣꯏꯗꯧꯅ ꯒꯙꯥ ꯆꯨꯕ ꯃꯤ ꯃꯌꯥꯝ ꯂꯩꯔꯤꯗꯅ, ꯃꯣꯏꯗꯁꯨ ꯎꯍꯜꯂꯒ ꯃꯣꯏꯅꯁꯨ ꯋꯥ ꯑꯊꯤ ꯑꯊꯤꯕꯗꯣ ꯍꯥꯏꯔꯛꯅꯕ꯫ ꯑꯗꯨ ꯑꯣꯏꯗꯤ ꯈꯠꯅꯕꯗꯨ ꯍꯦꯟꯅ ꯅꯨꯡꯉꯥꯏꯗꯅ꯫ ꯄꯨꯂꯤꯁꯁꯤꯡꯅ, ꯗꯣꯛꯇꯔꯁꯤꯡꯅ ꯀꯟꯅ ꯍꯣꯠꯅꯔꯁꯨ ꯑꯩꯈꯣꯏꯗꯤ ꯈꯠꯅꯕ ꯂꯦꯞꯄ ꯌꯥꯗꯦ꯫ ꯄꯤꯛꯈ꯭ꯔꯕ ꯃꯅꯤꯄꯨꯔꯁꯦ ꯑꯃꯨꯛ ꯃꯁꯨꯡ ꯇꯔꯦꯠ ꯊꯣꯛꯅ ꯈꯥꯏꯗꯣꯛꯁꯦꯕ꯫ ꯑꯗꯨꯗꯒꯤꯗꯤ ꯌꯨꯅꯤꯇꯤ ꯐꯖꯅ ꯂꯩꯔꯅꯤ꯫ ꯂꯝ ꯑꯇꯣꯞꯄ ꯊꯣꯛꯄꯗ ꯃꯤꯅ ꯎꯁꯤꯜꯂꯛꯇ꯭ꯔꯁꯨ ꯑꯗꯨꯝ ꯇꯨꯃꯤꯟꯅ ꯂꯩꯔꯅꯤ꯫ ꯀꯣꯔꯣꯅꯥꯗꯨꯗꯤ ꯑꯩꯈꯣꯏꯗꯤ ꯅꯥꯒꯗꯕ ꯃꯍꯤꯛ ꯅꯠꯇꯦꯗ꯫ ꯈꯨꯂꯥꯎꯁꯦ꯫ ꯔꯤꯂꯦꯁꯟꯁꯤꯞ꯫ ꯍꯦꯜꯂꯣ꯫ ꯍꯦꯜꯂꯣ꯫ ꯔꯤꯂꯦꯁꯟꯁꯤꯞꯇ ꯍꯦꯜꯂꯣ ꯍꯥꯏꯅꯕ꯭ꯔꯕ? ꯀꯩꯅꯣ ꯇꯨꯃꯤꯟ ꯂꯩꯔꯤꯗꯤ? ꯇꯥꯕ꯭ꯔꯣ ꯀꯥꯏ ꯑꯗꯨꯝ꯫ ꯍꯦꯜꯂꯣꯁꯦ ꯁꯨꯃꯥꯏꯅ ꯇꯧꯔꯛꯄꯁꯦ꯫ ꯋꯥꯔꯤ ꯁꯥꯅꯤꯡꯗ꯭ꯔꯗꯤ ꯀꯩꯁꯨ ꯀꯥꯏꯗꯦ, ꯍꯦꯜꯂꯣ ꯊꯝꯃꯣ꯫ ꯗꯤ꯫ ꯑꯩꯅ ꯁꯥꯅꯤꯡꯗꯦ ꯍꯥꯏꯈ꯭ꯔꯕꯣ? ꯍꯥꯏꯗ꯭ꯔꯁꯨ ꯈꯪꯉꯤꯕ꯫ ꯌꯥꯝ ꯈꯪꯕꯤꯔꯦꯍꯦ꯫ ꯌꯥꯔꯦ, MS ꯁꯤꯗꯤ ꯐꯣꯟ ꯃꯅꯤꯄꯨꯔꯤ ꯇꯧꯔꯛꯑꯅꯨꯀꯣ꯫ ꯒꯔꯜ꯫ ꯑꯀꯥꯏꯕ ꯂꯩꯇꯦ꯫ ꯑꯦ, ꯁꯛꯇꯥꯗꯨꯒ, ꯍ, ꯃꯤꯂꯥꯎꯕ꯫ ꯏꯁ, ꯐꯖꯔꯦꯍꯦ ꯅꯪꯗꯤ꯫ ꯁꯤꯗ ꯅꯨꯃꯤꯠ ꯆꯨꯞꯄ ꯑꯃ ꯃꯥꯁꯛ ꯑꯃꯒ ꯑꯗꯨꯝ ꯏꯔꯥꯡ ꯇꯧꯗꯅ꯫ Get lost! ꯑꯣ, ꯒꯦꯠ ꯆꯠꯈ꯭ꯔꯒꯦ ꯏꯕꯦꯝꯃ꯫ ꯆꯠꯂꯣ꯫ ꯀꯥꯟꯅꯗꯦ ꯁꯤ꯫ FBꯗꯒꯤ ꯅꯨꯄꯤ ꯃꯁꯛ ꯐꯖꯕ ꯑꯃ ꯊꯤꯒꯦ꯫ ꯃꯦꯁꯦꯖ ꯄꯪꯊꯥ ꯊꯥꯖꯤꯟꯒꯦ, ꯔꯤꯄ꯭ꯂꯥꯏ ꯄꯤꯔꯛꯇ꯭ꯔꯒꯅ ꯊꯤꯅ ꯆꯩꯔꯝꯒꯦ ꯑꯗꯨꯒ꯫ ꯑꯁꯤ ꯍꯟꯗꯛ ꯈꯔ ꯊꯦꯡꯅꯩ, ꯁꯤ ꯍꯟꯗꯛ ꯈꯔ ꯊꯦꯡꯅꯩ꯫ ꯀꯨꯏꯔꯦꯅ ꯇꯣꯛꯅꯈꯤꯕ꯫ ꯑꯁ, ꯑꯃꯁꯤꯁꯨ ꯀꯨꯏꯔꯦ ꯇꯣꯛꯅꯈꯤꯕ ꯍꯥꯏꯔꯤ꯫ Social worker. ꯂꯩꯈꯣꯝꯁꯤ ꯅꯣꯡꯃꯇꯁꯨ ꯊꯥꯖꯤꯟꯗꯦ ꯇꯧꯔꯤ꯫ ꯊꯣꯡ ꯊꯤꯜꯂꯣ꯫ ꯑꯁ, ꯊꯣꯡ ꯊꯤꯜꯂꯨꯒ꯫ ꯁꯤꯒꯤꯗꯤ ꯃꯤ ꯂꯩꯕ꯭ꯔꯣ ꯀꯥꯏꯅ ꯇꯧꯔꯗꯤ ꯄꯣꯁ ꯇꯥꯗꯧꯅꯤ꯫ ꯀꯩ ꯂꯩꯔꯦ ꯏꯕꯨꯡꯉꯣ? ꯁꯤꯒꯤ ꯗꯤꯁꯇ꯭ꯔꯤꯛꯁꯤꯃ ꯑꯩꯅ ꯆꯥꯅꯕ ꯊꯛꯅꯕ ꯌꯦꯜꯂꯛꯄꯅꯦ, ꯑꯗꯨꯗ ꯅꯣꯏꯒꯤ ꯌꯨꯝꯁꯤꯁꯨ ꯉꯁꯤ ꯊꯨꯡꯉꯦ꯫ ꯁꯪꯒꯣꯝꯅꯤꯅꯦ꯫ ꯁꯦ꯫ ꯆꯥꯅ ꯊꯛꯅꯕ ꯌꯥꯝ ꯌꯥꯎꯔꯤꯕꯅꯦ꯫ ꯊꯥꯎ, ꯑꯂꯨ, ꯊꯨꯝ, ꯑꯗꯨꯒ ꯑꯦ, ꯊꯨꯝ ꯑꯣꯏꯔ ꯃꯥꯜꯂꯦ ꯍꯧꯖꯤꯛꯀꯤꯗꯣ꯫ ꯁꯪꯒꯣꯝ ꯃꯥꯜꯂꯦ꯫ ꯊꯨꯝ ꯑꯂꯨ꯫ ꯂꯥꯛꯑꯣ, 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 ꯅꯣꯏ ꯀꯅꯥ ꯀꯅꯥ ꯄꯥꯏꯗꯣꯏꯅꯣ? ꯁꯤ ꯄꯥꯏꯔꯣ ꯂꯥꯛꯑꯣ꯫ ꯀꯦꯃꯦꯔꯥꯁꯤꯗ ꯌꯦꯡꯕꯤꯌꯨꯀꯣ, ꯑꯗꯨꯒ ꯍꯥꯏꯐꯦꯠ ꯃꯣꯃꯣꯟ ꯃꯤꯅꯣꯛ ꯍꯥꯏꯐꯦꯠ ꯅꯣꯛꯄꯤꯌꯨ꯫ ꯑꯦ, ꯑꯗꯨꯒ ꯅꯣꯏ ꯄꯥꯏꯗꯕ ꯀꯥꯞꯇꯕ ꯀꯅꯥ ꯀꯅꯥ ꯌꯥꯎꯔꯤ? ꯂꯥꯛꯑꯣ, ꯂꯥꯛꯑꯣ, ꯀꯥꯞꯊꯣꯔꯛꯑꯣ, ꯂꯥꯛꯑꯣ꯫ ꯂꯥꯛꯑꯣ, ꯁꯣꯝ ꯂꯥꯛꯑꯣ, ꯁꯣꯝ ꯂꯥꯛꯑꯣ, ꯁꯣꯝ ꯂꯥꯛꯑꯣ꯫ ꯄꯥꯏ꯫ ꯉꯥꯊꯗꯅꯒ ꯇꯧꯔꯤ꯫ ꯑꯩꯉꯣꯟꯗ ꯊꯤ ꯑꯟꯀꯝꯐꯣꯔꯇꯦꯕꯜ ꯑꯣꯏꯔꯝꯃꯣꯏꯕ꯫ ꯑꯁꯦꯡꯕꯒꯤ ꯁꯤꯒꯤ ꯈꯨꯇꯧꯁꯤꯗꯤ ꯌꯥꯝ ꯄꯥꯝꯗꯦ꯫ ꯈꯨꯠꯀ ꯁꯨꯃꯥꯏꯅꯒ ꯇꯧꯅꯕꯤꯗꯣ ꯀꯔꯤꯅꯣ ꯈꯪꯗꯦ꯫ ꯄꯤꯔꯛꯈꯤꯕ꯭ꯔꯅꯦ? ꯄꯤꯔꯛꯈꯤꯗꯦ꯫ ꯑꯗꯨꯗꯤ ꯀꯩ ꯀꯩꯅꯣ ꯇꯧꯔ ꯀꯥꯟꯊꯣꯛꯈ꯭ꯔꯁꯦ꯫ ꯑꯣꯏ, ꯌꯥꯔꯦ, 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 ꯌꯥꯔꯦ꯫ ꯂꯥꯛꯑꯣ꯫ ꯈꯔ ꯀꯥꯕꯗꯤ ꯂꯥꯛꯑꯣ, ꯌꯥꯔꯦ, ꯆꯠꯁꯤ ꯂꯥꯛꯑꯣ꯫ Social worker type 2. ꯏꯌꯥꯝꯕ, ꯁꯤꯒꯤ ꯂꯨꯅꯔꯕ ꯇꯥꯟꯖꯥꯁꯤꯗ ꯑꯩꯅ ꯉꯝꯖꯕ ꯃꯇꯦꯡ ꯈꯔꯗꯪ ꯑꯣꯏꯁꯨ ꯇꯧꯖꯒꯦꯅ ꯂꯥꯛꯆꯕꯅꯤ꯫ ꯁꯤ ꯂꯧꯁꯤꯟꯕꯤꯌꯨ ꯏꯌꯥꯝꯕ꯫ ꯑꯗꯣꯝꯕꯨ ꯄꯥꯡꯒꯜ ꯁꯣꯜꯂꯤ ꯅꯠꯇ꯭ꯔꯒ ꯍꯟꯊꯩꯑꯅ ꯑꯩ ꯃꯇꯦꯡꯁꯤ ꯇꯧꯖꯕ ꯅꯠꯇꯦ꯫ ꯑꯩꯈꯣꯏ ꯄꯨꯝꯅꯃꯛ ꯅꯨꯡꯁꯤꯅꯕꯒꯤ ꯈꯨꯗꯝ ꯑꯃ ꯑꯣꯏꯍꯧꯁꯅꯨ ꯍꯥꯏꯅ ꯑꯩꯅ ꯇꯥꯟꯖꯥꯁꯤ ꯂꯧꯖꯕꯅꯤ꯫ ꯁꯤ ꯁꯨꯃꯥꯏꯅ ꯇꯧꯔꯗꯤ ꯃꯊꯪ ꯅꯍꯥꯟꯃꯨꯛ ꯚꯣꯠ ꯄꯤꯗ꯭ꯔꯁꯨ ꯍꯟꯗꯛꯇꯤ ꯄꯤꯅꯤꯡ ꯇꯥꯕ ꯀꯩꯅꯣ꯫ ꯑꯗꯣ ꯐꯣꯇꯣ ꯀꯥꯞꯄꯗ ꯖꯁ ꯃꯥꯅ ꯃꯇꯦꯡ ꯇꯧꯈ꯭ꯔꯦ ꯍꯥꯏꯕꯗꯨꯗꯤ ꯃꯌꯥꯝꯅ ꯈꯪꯍꯟꯕꯗ ꯀꯩꯁꯨ ꯀꯥꯏꯗꯦꯕ꯫ ꯑꯗꯨꯕꯨ ꯃꯤ ꯁꯤꯖꯤꯟꯅꯔꯒ ꯈꯨꯠꯀ ꯁꯨꯃꯥꯏꯅ ꯇꯧꯅꯕꯗꯨꯗꯤ ꯌꯥꯝ ꯂꯦꯝꯗꯦ ꯁꯤꯅꯤꯗ꯫ ꯑꯃꯔꯣꯝꯗ ꯁꯨꯃꯥꯏꯅ ꯇꯧꯔꯝꯗ꯭ꯔꯒꯁꯨ ꯍꯦꯟꯅ ꯐꯩꯅ ꯈꯜꯂꯦ, ꯍꯥꯏꯗꯤ ꯐꯣꯇꯣ ꯀꯥꯞꯄꯛꯇ꯭ꯔꯒꯁꯨ꯫ ꯃꯌꯥꯝ ꯄꯨꯟꯅ ꯍꯧꯖꯤꯛꯀꯤ ꯕ꯭ꯔꯣ ꯁꯕꯤꯔ ꯑꯍꯃꯦꯗꯀꯤ Type of People During Lockdown Part 2 ꯍꯥꯏꯕ ꯚꯤꯗꯤꯑꯣꯁꯦ ꯌꯦꯡꯃꯤꯟꯅꯈ꯭ꯔꯦ꯫ ꯑꯗꯣ ꯚꯤꯗꯤꯑꯣꯁꯤꯗ ꯃꯦꯁꯦꯖ ꯐꯖ ꯐꯖꯕ ꯃꯌꯥꯝ ꯑꯃ ꯄꯤꯔꯤ, ꯑꯗꯨꯒ ꯔꯤꯂꯦꯁꯟꯁꯤꯞꯀꯤ ꯃꯇꯥꯡꯁꯤꯗꯁꯨ ꯐꯖ ꯐꯖꯕ ꯃꯌꯥꯝ ꯍꯥꯏꯔꯦ꯫ ꯍꯥꯏꯗꯤ ꯃꯤ ꯃꯌꯥꯝ ꯑꯃ ꯌꯥꯎꯔꯝꯒꯅꯤ ꯂꯣꯛꯗꯥꯎꯟ ꯃꯃꯥꯡꯗ ꯎꯅꯍꯧꯗꯕ, ꯑꯗꯒꯤ ꯁꯨꯡꯎ ꯎꯅꯗꯕ, ꯍꯧꯖꯤꯛ ꯐꯥꯎꯕ ꯎꯅꯗꯕ, ꯚꯤꯗꯤꯑꯣ ꯀꯣꯜ ꯀꯩꯀꯩ ꯑꯗꯨꯅ ꯑꯃ ꯑꯣꯏꯔꯦ꯫ ꯑꯁꯦꯡꯕꯒꯤ ꯊꯦꯡꯅꯍꯧꯗꯕꯁꯨ ꯃꯌꯥꯝ ꯑꯃ ꯌꯥꯎꯔꯝꯒꯅꯤ꯫ ꯑꯗꯣ ꯂꯣꯛꯗꯥꯎꯟ ꯂꯣꯏꯕ ꯉꯥꯏꯃꯤꯟꯅꯕ ꯇꯥꯕꯅꯤ꯫ ꯑꯗꯨꯒ ꯁꯤꯗ ꯑꯩꯈꯣꯏꯒꯤ ꯐꯦꯁꯕꯨꯛꯀꯤ ꯃꯇꯥꯡꯗ ꯑꯃ ꯚꯤꯗꯤꯑꯣ ꯃꯇꯦꯛ ꯑꯃ ꯌꯥꯎꯔꯤꯁꯦ, ꯁꯤꯁꯦ ꯌꯥꯝ ꯆꯨꯝꯃꯦ꯫ ꯍꯟꯗꯛ ꯑꯩꯅ ꯁꯨꯝ FB ꯄꯥꯏꯔ ꯈꯣꯠꯂꯒ ꯊꯦꯡꯅꯕ ꯃꯇꯝꯗ, FB ꯄꯥꯏꯕ ꯃꯇꯝꯗ ꯊꯦꯡꯅꯩ꯫ ꯍꯥꯏꯗꯤ ꯅꯨꯄꯤꯗ ꯃꯦꯁꯦꯖ ꯊꯥꯔꯕ ꯃꯇꯨꯡꯗ ꯅꯨꯄꯤꯁꯤꯅ ꯔꯤꯄ꯭ꯂꯥꯏ ꯇꯧꯔꯛꯇꯕꯒꯤ ꯊꯤꯅ ꯉꯥꯡꯉꯝꯕ, ꯑꯗꯒꯤ ꯅꯥꯇꯩ ꯆꯥꯗꯕ ꯄꯤꯛꯆꯔ, ꯚꯤꯗꯤꯑꯣ ꯀꯩꯀꯩ ꯊꯥꯖꯤꯟꯕ ꯈꯣꯠꯄ ꯇꯧꯕ ꯈꯔ ꯑꯗꯨꯝ ꯊꯦꯡꯅꯩ ꯍꯟꯗꯛ꯫ ꯑꯗꯣ ꯑꯗꯨꯝꯕꯗꯣ ꯇꯧꯍꯟꯖꯅꯤꯡꯗꯦ꯫ ꯍꯥꯏꯗꯤ ꯃꯤꯒꯤ ꯄ꯭ꯔꯥꯏꯚꯦꯁꯤꯅꯤ, ꯃꯦꯁꯦꯖ ꯍꯟꯕ ꯍꯟꯗꯕꯗꯨꯗꯤ ꯃꯥꯒꯤ ꯑꯅꯤꯡꯕꯅꯤꯗꯅ꯫ ꯍꯥꯏꯗꯤ ꯃꯤ ꯃꯁꯛ ꯈꯪꯗꯕ ꯑꯝꯗ ꯀꯃꯥꯏꯅ ꯍꯦꯛꯇ ꯃꯦꯁꯦꯖ ꯍꯟꯅꯤ? ꯑꯗꯨꯒ ꯐ꯭ꯔꯦꯟ ꯔꯤꯀ꯭ꯋꯦꯁ ꯊꯥꯔꯛꯑꯦꯅ ꯀꯃꯥꯏꯅ ꯑꯦꯛꯁꯦꯞ ꯇꯧꯔꯤꯅꯣ ꯈꯣꯠꯂꯤꯅꯣ ꯍꯥꯏꯕ ꯃꯌꯥꯝ ꯑꯃ ꯂꯩ꯫ ꯑꯗꯣ ꯐ꯭ꯔꯦꯟ ꯔꯤꯀ꯭ꯋꯦꯁ ꯑꯦꯛꯁꯦꯞ ꯇꯧꯕꯗꯗꯤ ꯁꯤꯒꯨꯝꯕꯁꯦ ꯀꯌꯥ ꯈꯟꯅꯗꯦ ꯃꯌꯥꯝꯁꯦ꯫ ꯑꯗꯣ ꯌꯥꯔꯤꯈꯩ ꯈꯜꯂꯒꯁꯨ ꯇꯧꯍꯟꯅꯤꯡꯉꯦ꯫ ꯑꯗꯣ ꯐ꯭ꯔꯦꯟ ꯔꯤꯀ꯭ꯋꯦꯁ ꯊꯥꯔꯛꯄꯗꯣ ꯑꯦꯛꯁꯦꯞ ꯇꯧꯕꯗ ꯀꯩꯁꯨ ꯀꯥꯏꯗꯕ꯭ꯔꯅ ꯈꯜꯂꯦ꯫ ꯑꯗꯣ ꯃꯌꯥꯝꯅ ꯍꯥꯏꯅꯩ, ꯍꯥꯏꯗꯤ ꯈꯜꯂꯒ, ꯍꯥꯏꯗꯤ ꯃꯤ ꯀꯅꯥꯅꯣ ꯃꯁꯛ ꯈꯪꯗꯅ ꯇꯧꯏ ꯈꯣꯠꯂꯦꯅ ꯍꯥꯏꯕꯗꯣ꯫ ꯑꯗꯣ ꯀꯅꯥꯅ ꯈꯪꯅꯤ ꯑꯗꯨꯒꯨꯝꯕ ꯐꯠꯇꯕ ꯇꯧꯔꯛꯀꯅꯤ ꯍꯥꯏꯕꯗꯤ꯫ ꯑꯗꯣ ꯑꯩꯒꯤ ꯕꯦꯁ ꯁꯖꯦꯁꯟ ꯍꯥꯏꯔꯒꯗꯤ ꯑꯗꯨꯃꯥꯏꯅ ꯅꯥꯇꯩ ꯆꯥꯗꯕ ꯇꯧꯔꯛꯑꯒꯗꯤ ꯐꯠ ꯂꯥꯎ ꯊꯤꯡꯖꯤꯟꯈꯤꯕ, ꯍꯥꯏꯗꯤ ꯕ꯭ꯂꯣꯛ ꯇꯧꯁꯟꯈꯤꯕ, ꯑꯗꯒꯤ ꯃꯥꯒꯤ ꯑꯗꯨꯝ ꯄꯣꯁꯀꯨꯝꯕ ꯎꯕ ꯈꯣꯠꯄꯗꯗꯤ ꯑꯟꯐ꯭ꯔꯦꯟ ꯊꯛ ꯊꯛ ꯇꯧꯊꯣꯛꯑꯣ꯫ ꯑꯩꯒꯤ ꯑꯣꯏꯅꯗꯤ ꯅꯥꯇꯩ ꯆꯥꯗꯕ ꯁꯨꯝ ꯄꯣꯁ ꯇꯧꯔꯛꯄ ꯈꯣꯠꯄ ꯌꯥꯎꯔꯗꯤ ꯑꯟꯐ꯭ꯔꯦꯟ ꯁꯠ ꯁꯠ ꯇꯧꯊꯣꯛꯑꯦ꯫ ꯑꯗꯨꯃꯥꯏꯅ ꯃꯌꯥꯝꯗ ꯇꯧꯍꯟꯅꯤꯡꯉꯦ꯫ ꯍꯥꯏꯗꯤ ꯑꯗꯨꯝ ꯄꯕ꯭ꯂꯤꯛꯇꯁꯨ ꯍꯦꯗꯦꯛ ꯑꯃ ꯑꯣꯏꯗꯅ ꯁꯤꯒꯨꯝꯕ ꯊꯥꯒꯠꯂꯛꯄꯁꯦ꯫ ꯑꯗꯨꯅ ꯏꯁꯥꯅ ꯈꯪꯅ, "ꯑꯦ, ꯁꯤꯗꯤ ꯅꯨꯡꯉꯥꯏꯇꯦ"꯫ ꯑꯗꯒꯤ ꯑꯩꯉꯣꯟꯗ ꯇꯧꯔꯛꯑꯒꯁꯨ ꯑꯩꯅ ꯑꯞꯂꯣꯗ ꯑꯃꯨꯛ ꯇꯧ ꯂꯩꯔꯗꯤ ꯌꯥꯝ ꯑꯗꯨꯁꯨ ꯁꯥꯡꯊꯍꯜꯂꯤꯗꯅ ꯄ꯭ꯔꯣꯁꯦꯁꯇꯣ꯫ ꯑꯗꯨꯅ ꯁꯠ ꯁꯠ ꯀꯩꯅꯣ ꯇꯧꯍꯟꯅꯤꯡꯉꯦ, ꯕ꯭ꯂꯣꯛꯀꯨꯝꯕ ꯑꯟꯐ꯭ꯔꯦꯟꯒꯨꯝꯕ ꯇꯧꯊꯣꯛꯈꯤꯕꯅ ꯐꯩꯌꯦꯅ ꯈꯜꯂꯦ꯫ ꯇꯥꯏꯞ ꯑꯣꯐ ꯁꯣꯁꯦꯜ ꯋꯥꯔꯀꯔ ꯑꯅꯤ ꯑꯔꯣꯏꯕꯗ ꯁꯤꯗ ꯎꯠꯄꯁꯦ, ꯁꯤꯁꯦ ꯌꯥꯝ ꯗꯤꯐ꯭ꯔꯦꯟꯁꯇꯣ ꯎꯠꯂꯦ꯫ ꯍꯥꯏꯗꯤ ꯑꯩꯅꯁꯨ ꯚꯤꯗꯤꯑꯣ ꯃꯔꯛꯇ ꯍꯥꯏꯖꯈꯤꯕ, ꯑꯩꯈꯣꯏꯒꯤ ꯚꯤꯗꯤꯑꯣ ꯂꯧꯔꯤꯅꯦ, ꯑꯗꯒꯤ ꯀꯩꯅꯣ, ꯃꯤꯉꯣꯟꯗ ꯌꯦꯟꯊꯣꯛꯄꯗꯣ ꯈꯨꯠꯀ ꯁꯨꯃꯥꯏꯅ ꯇꯧꯅꯔꯒ ꯇꯧꯕꯗꯨꯗꯤ ꯌꯥꯝꯅ ꯐꯖꯗꯦꯅ ꯈꯜꯂꯦ꯫ ꯑꯗꯨꯒꯤ ꯃꯍꯨꯠꯇ ꯑꯗꯨꯝ ꯔꯦꯟꯗꯝꯂꯤ, "ꯑꯦ, ꯁꯤꯈꯩ ꯃꯤ ꯁꯤꯈꯩ ꯂꯥꯛꯑꯦ ꯈꯣꯠꯂꯦ", ꯍꯥꯏ ꯆꯥꯎꯔꯥꯛꯄ ꯐꯣꯇꯣ ꯑꯃ ꯀꯥꯞꯄꯒ ꯈꯣꯠꯂꯒ ꯃꯥꯅ ꯃꯇꯦꯡ ꯇꯧꯈ꯭ꯔꯦ ꯍꯥꯏꯕꯗꯨꯗꯤ ꯌꯥꯝꯅ ꯐꯖꯕ꯭ꯔꯅ ꯈꯜꯂꯦ꯫ ꯚꯤꯗꯤꯑꯣ ꯅꯝꯃꯒꯁꯨ ꯃꯌꯥꯝꯒꯤ ꯄ꯭ꯔꯥꯏꯚꯦꯁꯤꯗꯨꯗꯤ ꯈꯤꯇꯪ ꯔꯤꯂꯦꯛꯁ ꯇꯧꯍꯜꯂꯒ, ꯍꯥꯏꯗꯤ ꯁꯨꯝ ꯅꯨꯡꯉꯥꯏꯔꯝꯃꯣꯏꯕ, ꯍꯥꯏꯗꯤ ꯃꯆꯥ ꯃꯁꯨ ꯀꯩꯀꯩ ꯐꯣꯟ ꯄꯥꯏꯕ ꯌꯥꯎꯔꯤ ꯈꯣꯠꯂꯤ, ꯑꯗꯨꯅ ꯑꯩꯈꯣꯏꯁꯦ ꯁꯨꯃꯥꯏꯅ ꯍꯥꯞꯄꯛꯑꯦ ꯈꯣꯠꯂꯦꯅ ꯍꯥꯏꯕꯗꯣ ꯅꯨꯡꯉꯥꯏꯔꯝꯗꯕ ꯌꯥꯏ꯫ ꯑꯗꯨꯅ ꯃꯌꯥꯝꯅꯁꯨ ꯈꯔ ꯈꯜꯂꯒ ꯇꯧꯍꯟꯅꯤꯡꯉꯦ꯫ ꯑꯗꯨꯒ ꯑꯔꯣꯏꯕꯗ ꯑꯩꯅ ꯍꯥꯏꯅꯤꯡꯕꯁꯦ, ꯃꯌꯥꯝ ꯂꯣꯛꯗꯥꯎꯟ ꯃꯅꯨꯡꯗ ꯈꯠꯅꯕꯤꯒꯅꯨ, ꯈꯠꯅꯔꯗꯤ ꯐꯔꯛ ꯌꯥꯝ ꯇꯥꯅꯤ꯫ ꯑꯗꯨꯅ ꯅꯨꯡꯁꯤ ꯆꯥꯟꯅꯅ ꯂꯩꯃꯤꯟꯅꯁꯦ ꯍꯥꯏꯕꯁꯦ ꯊꯝꯖꯒꯦ꯫ ꯔꯤꯂꯦꯁꯟꯁꯤꯞꯀꯤ ꯃꯇꯥꯡꯗ ꯁꯤꯗ ꯈꯠꯅꯔꯒ ꯀꯥꯏꯅꯈꯤꯕꯗꯣ ꯅꯨꯡꯉꯥꯏꯇꯦꯕ, ꯀꯥꯏꯅꯕꯒꯤ ꯃꯑꯣꯡ ꯇꯧꯕꯗꯣ꯫ ꯑꯗꯨꯅ ꯐꯖ ꯐꯖꯅ ꯃꯌꯥꯝ ꯂꯩꯃꯤꯟꯅꯁꯦ꯫ ꯑꯗꯨꯒ ꯅꯥꯗ ꯌꯦꯛꯇꯅꯕ ꯑꯩꯈꯣꯏ ꯃꯌꯥꯝ ꯍꯦꯟ ꯁꯦꯅꯤꯇꯥꯏꯖꯔ ꯑꯗꯒꯤ ꯃꯥꯛꯁ ꯀꯩꯀꯩ ꯐꯖꯅ ꯎꯞꯄꯒ ꯂꯝꯕꯤ ꯆꯠꯄ ꯈꯣꯠꯄꯗ ꯐꯖꯅ ꯆꯦꯛꯁꯤꯟ ꯊꯧꯔꯥꯡ ꯂꯧꯈꯠꯃꯤꯟꯅꯁꯤ ꯍꯥꯏꯕꯁꯦ ꯊꯝꯖꯔꯒ ꯉꯁꯤꯒꯤꯗꯤ ꯚꯤꯗꯤꯑꯣꯁꯤ ꯃꯇꯥꯡ ꯁ꯭ꯋꯥꯏꯗ ꯂꯣꯏꯁꯤꯟꯖꯔꯤ꯫ ꯑꯗꯣ ꯚꯤꯗꯤꯑꯣ ꯅꯨꯡꯉꯥꯏ ꯅꯨꯡꯉꯥꯏꯕ, ꯁꯤꯗꯩ ꯍꯦꯟꯅ ꯐꯖꯕ ꯃꯦꯁꯦꯖ ꯃꯌꯥꯝ ꯑꯃ ꯄꯤꯕ ꯚꯤꯗꯤꯑꯣ ꯃꯌꯥꯝ ꯑꯃ ꯄꯨꯊꯣꯛꯄꯤꯔꯣ ꯍꯥꯏꯕꯁꯦ ꯕ꯭ꯔꯣ ꯁꯕꯤꯔ ꯑꯍꯃꯦꯗꯇ ꯊꯝꯖꯔꯤ꯫ ꯑꯗꯣ ꯉꯁꯤꯒꯤ ꯑꯣꯏꯅꯗꯤ ꯚꯤꯗꯤꯑꯣꯁꯦ ꯃꯇꯥꯡ ꯁ꯭ꯋꯥꯏꯗ ꯂꯣꯏꯁꯤꯟꯖꯔꯤ꯫ ꯑꯩꯒꯤ ꯆꯦꯅꯦꯜꯁꯤꯗ ꯅꯧꯅ ꯆꯪꯉꯛꯄ ꯑꯣꯏꯔꯒꯅ ꯁꯕꯁꯀ꯭ꯔꯥꯏꯕ ꯇꯧꯕꯤꯔꯝꯃꯣ, ꯂꯥꯏꯛ ꯇꯧꯕꯤꯔꯝꯃꯣ, ꯑꯗꯨꯒ ꯀꯩꯀꯩ ꯇꯧꯍꯟꯅꯤꯡꯉꯤ ꯍꯥꯏꯕꯗꯨꯁꯨ ꯃꯈꯥꯗ ꯀꯃꯦꯟ ꯇꯧꯕꯤꯔꯝꯃꯣ꯫ ꯉꯁꯤꯒꯤ ꯑꯣꯏꯅꯗꯤ ꯃꯇꯥꯡ ꯁ꯭ꯋꯥꯏꯗ ꯂꯣꯏꯁꯤꯟꯖꯔꯤ꯫ ꯃꯊꯪꯒꯤ ꯚꯤꯗꯤꯑꯣꯗ ꯑꯃꯨꯛ ꯊꯦꯡꯅꯔꯁꯤ꯫ ꯕꯥꯏ꯫